ꯑꯁꯨꯝꯅ ꯅꯨꯃꯤꯠ ꯑꯗꯨ ꯍꯧꯈ꯭ꯔꯦ꯫ ꯂꯥꯡꯂꯦꯟꯁꯨ ꯑꯊꯧꯕ ꯍꯣꯏꯒ ꯄꯨꯟꯗ꯭ꯔꯕꯅꯤꯅ, ꯃꯤꯂꯟꯕꯨ ꯅꯨꯡꯁꯤꯖꯕꯅꯤꯅ ꯑꯃꯨꯛ ꯍꯥꯟꯅꯒꯨꯝ ꯅꯨꯡꯁꯤꯅꯖꯔꯝꯃꯤ꯫ ꯑꯌꯨꯛꯀꯤ ꯃꯇꯝꯅꯤ꯫ ꯂꯥꯡꯂꯦꯟ ꯍꯣꯔꯦꯟꯗꯤ ꯃꯤꯂꯟꯕꯨ ꯎꯅꯕ ꯆꯠꯀꯗꯕ ꯅꯨꯃꯤꯠꯅꯤ꯫ ꯀꯨꯏꯅ ꯁꯥꯎꯅꯔꯨꯕꯗꯒꯤ ꯎꯅꯒꯗꯕ ꯅꯨꯃꯤꯠꯅꯤ꯫ ꯃꯄꯥꯒ ꯃꯃꯥꯒꯁꯨ ꯊꯕꯛꯀꯤ ꯃꯄꯥꯟ ꯂꯝꯗ ꯂꯩꯈꯤꯕ ꯃꯇꯝꯅꯤꯅ, ꯃꯅꯥꯎꯅꯨꯄꯤꯒ ꯃꯕꯣꯛꯀ ꯈꯛꯇ ꯌꯨꯝꯗ ꯂꯩꯔꯝꯃꯤ꯫ ꯆꯥꯛ ꯏꯁꯤꯡ ꯆꯥꯊꯣꯛꯇꯨꯅ ꯊꯕꯛ ꯏꯪꯈꯥꯡ ꯂꯣꯏꯁꯤꯜꯂꯕ ꯃꯇꯨꯡꯗ, ꯂꯥꯡꯂꯦꯟ ꯃꯤꯂꯟꯒ ꯊꯥꯅꯈꯤꯕ ꯃꯇꯝꯗꯨ ꯉꯥꯏꯕ ꯑꯣꯏꯅ ꯃꯥꯡꯒꯣꯜꯗꯨꯗ ꯃꯅꯥꯎꯅꯨꯄꯤꯒ ꯐꯝꯗꯨꯅ ꯀꯩ ꯀꯩꯅꯣ ꯁꯥꯟꯅꯔꯤ꯫ ꯃꯕꯣꯛꯁꯨ ꯊꯣꯛꯂꯛꯇꯨꯅ ꯃꯁꯨ ꯑꯅꯤꯅ ꯁꯥꯟꯅꯔꯤꯕꯗꯨ ꯌꯦꯡꯂꯤꯕꯅꯤ꯫ "ꯕꯨꯕꯣꯛ, ꯑꯩ ꯏꯃꯥꯟꯅꯕꯤ ꯔꯣꯁꯅꯤ ꯍꯣꯏꯗ ꯆꯠꯂꯨꯗꯣꯏꯅꯦ, ꯁꯤꯡꯖꯨ ꯆꯥꯕ꯫" ꯃꯤꯂꯟ ꯎꯅꯕꯅꯤ ꯆꯠꯇꯣꯏꯁꯤ, ꯑꯗꯨꯅ ꯍꯥꯏꯔꯨꯕ ꯌꯥꯗꯕꯅꯤꯅ ꯃꯃꯥꯟꯅꯕꯤꯒꯤꯗ ꯆꯠꯂꯨꯒꯦ ꯍꯥꯏꯖꯤꯜꯂꯤꯕꯅꯤ꯫ "ꯏꯁꯨꯊꯣꯏ, ꯕꯨꯕꯣꯛ ꯂꯣꯏꯅ ꯈꯪꯉꯤ꯫ ꯅꯪ ꯕꯨꯕꯣꯛꯅ ꯍꯥꯏꯕꯁꯨ ꯌꯥꯗꯦ꯫ ꯐꯠꯇ ꯅꯨꯡꯗ ꯊꯣꯔꯛꯑꯀꯥꯟꯗ ꯅꯪ ꯈꯛꯇꯅꯤꯀꯣ ꯃꯥꯡꯖꯒꯗꯧꯔꯤꯕꯁꯦ꯫" "ꯑꯁ, ꯕꯨꯕꯣꯛꯁꯤꯃ ꯑꯩ ꯄꯥꯛ ꯂꯥꯞꯊꯣꯛꯄ ꯉꯝꯗꯕꯒꯤꯅꯦ, ꯇꯞꯅ ꯇꯞꯅ ꯂꯥꯞꯊꯣꯛꯀꯦꯕ꯫" ꯂꯥꯡꯂꯦꯟꯒꯤꯁꯤ ꯍꯥꯏꯖꯤꯜꯂꯤꯕꯅꯤ, ꯃꯕꯣꯛꯅ ꯆꯩꯔꯛꯀꯅꯤ ꯍꯥꯏꯗꯨꯅ꯫ "ꯍꯣꯏ, ꯍꯣꯏ, ꯑꯗꯨꯕꯨꯗꯤ ꯐꯠ ꯍꯦꯛꯇ ꯂꯥꯞꯊꯣꯛꯄ ꯉꯝꯕ ꯅꯠꯇꯦ꯫ ꯑꯗꯨꯕꯨ ꯅꯪ ꯂꯥꯞꯇꯤ ꯂꯥꯞꯊꯣꯛꯅꯧꯀꯣ꯫" "ꯍꯣꯏꯕ, ꯕꯨꯕꯣꯛ ꯅꯨꯡꯁꯤꯕꯤ, ꯑꯗꯣ ꯍꯣꯔꯦꯟ ꯑꯩ ꯉꯥꯏꯍꯥꯛꯇꯪ ꯆꯠꯂꯨꯒꯦꯕ꯫ ꯍꯌꯦꯡ ꯃꯃꯥꯍꯣꯏ ꯂꯥꯛꯂꯒ ꯍꯥꯏꯗꯣꯛꯀꯅꯨꯀꯣ꯫" "ꯊꯦꯗꯥ ꯑꯉꯥꯎꯕꯤꯁꯤꯗꯤ꯫" ꯑꯁꯨꯝꯅ ꯃꯕꯣꯛ ꯃꯁꯨ ꯍꯔꯥꯎ ꯍꯔꯥꯎꯅ ꯋꯥꯔꯤ ꯁꯥꯔꯤ꯫ ꯃꯤꯂꯟ ꯑꯃꯗꯤ ꯂꯥꯡꯂꯦꯟ ꯎꯅꯗꯨꯅ ꯋꯥꯔꯤ ꯀꯌꯥ ꯑꯃ ꯁꯥꯗꯨꯅ ꯂꯩꯔꯤꯕ ꯑꯗꯨ ꯈꯥꯕꯍꯣꯏ ꯀꯥꯡꯕꯨꯅ ꯎꯕꯗ ꯁꯥꯎꯅꯤꯡꯕꯅ ꯂꯣꯏꯔꯦ꯫ ꯈꯥꯕꯅ, "ꯈꯪꯅꯤꯗꯅ ꯍꯣꯔꯦꯟꯗꯤ꯫" ꯑꯁꯤ ꯍꯥꯏꯔꯝꯂꯒ ꯃꯈꯣꯏ ꯆꯠꯈ꯭ꯔꯦ꯫ ꯁꯣꯝꯗ ꯂꯥꯡꯂꯦꯟꯁꯨ ꯃꯤꯂꯟ ꯎꯅꯔꯨꯔꯒ ꯍꯜꯂꯛꯇꯨꯅ ꯌꯥꯆꯪꯕꯒꯤ ꯊꯕꯛꯁꯤꯡ ꯂꯣꯏꯁꯤꯜꯂꯝꯂꯤ꯫ ꯅꯨꯃꯤꯠꯅ ꯇꯥꯔꯕꯗ ꯊꯥꯗꯣꯏꯁꯨ ꯂꯥꯏꯔꯤꯛ ꯄꯥꯔꯤ꯫ ꯂꯥꯡꯂꯦꯟꯅ ꯆꯥꯛ ꯊꯣꯡꯕꯒꯤ ꯆꯥꯛꯈꯨꯝꯗ ꯂꯩꯈꯤ꯫ ꯃꯕꯣꯛꯁꯨ ꯊꯥꯗꯣꯏꯒꯤ ꯃꯅꯥꯛꯇ ꯂꯥꯏꯔꯤꯛ ꯄꯥꯔꯤꯕꯗꯨ ꯁꯪꯂꯒ ꯂꯩꯔꯤꯉꯩ ꯇꯥꯟꯖꯥꯗꯨꯗ ꯃꯄꯥꯜꯗꯒꯤ ꯌꯥꯝꯅ ꯋꯥꯅ ꯊꯣꯡꯗꯨ ꯊꯤꯟꯗꯨꯅ, "ꯂꯥꯡꯂꯦꯟ! ꯂꯥꯡꯂꯦꯟ!" ꯀꯧꯔꯤꯕ ꯈꯣꯟꯖꯦꯜꯗꯨ ꯂꯥꯡꯂꯦꯟꯗꯤ ꯇꯥꯗꯦ꯫ ꯃꯥꯗꯤ ꯆꯥꯛꯈꯨꯝꯗ ꯂꯩꯔꯤꯕꯅꯤꯅ꯫ ꯆꯥꯎꯕꯤꯒ ꯊꯥꯗꯣꯏꯒꯗꯤ ꯇꯥꯔꯝꯃꯤ꯫ ꯑꯗꯨꯕꯨ ꯇꯥꯔꯤꯕ ꯈꯣꯟꯖꯦꯜꯗꯨꯗ ꯀꯤꯔꯗꯨꯅ ꯄꯥꯛ ꯍꯦꯛ ꯆꯪꯁꯤꯟꯗꯨꯅ ꯊꯣꯡꯗꯨ ꯍꯥꯡꯕꯗꯤ ꯉꯝꯂꯝꯗꯦ꯫ ꯑꯁꯨꯝ ꯍꯟꯖꯤꯟ ꯍꯟꯖꯤꯟ ꯋꯥꯅ ꯀꯧꯕꯗꯨ ꯇꯥꯕꯗꯒꯤ ꯀꯅꯥꯅꯣ ꯈꯪꯗꯣꯛꯂꯁꯤ ꯍꯥꯏꯗꯨꯅ ꯊꯥꯗꯣꯏ ꯑꯃꯗꯤ ꯆꯥꯎꯕꯤꯗꯨ ꯊꯣꯡꯗꯨ ꯇꯞꯅ ꯍꯥꯡꯗꯣꯛꯏ꯫ ꯃꯥꯡꯒꯣꯜꯗꯨꯁꯨ ꯃꯩ ꯉꯥꯟꯅ ꯊꯥꯜꯂꯤꯕꯗꯨꯗ ꯎꯔꯦ꯫ ꯍꯧꯖꯤꯛꯇꯤ ꯃꯤꯂꯟ ꯃꯀꯣꯛꯇꯨ ꯏ ꯉꯥꯛꯇ ꯉꯥꯏ, ꯃꯕꯨꯛꯇ ꯊꯥꯡꯅ ꯊꯤꯟꯗꯨꯅ ꯍꯥꯏꯔꯪ ꯇꯨꯔꯪ ꯂꯦꯞꯇꯨꯅ ꯂꯥꯡꯂꯦꯟꯕꯨ ꯋꯥꯅ ꯀꯧꯖꯔꯤꯕꯗꯨꯗ ꯌꯦꯡꯕ ꯉꯝꯗ꯭ꯔꯗꯨꯅ ꯆꯥꯎꯕꯤꯅ ꯃꯤꯂꯟꯕꯨ ꯏꯃꯨꯡꯗ ꯄꯨꯁꯤꯟꯕꯤꯔꯛꯏ꯫ ꯃꯤꯂꯟ ꯋꯥ ꯐꯥꯎꯕ ꯉꯥꯡꯕ ꯉꯝꯗ꯭ꯔꯗꯨꯅ ꯃꯁꯥꯗꯨ ꯂꯦꯛꯊꯔꯛꯏ꯫ ꯆꯥꯎꯕꯤꯁꯨ ꯃꯁꯨ ꯂꯥꯡꯂꯦꯟꯕꯨ ꯀꯧꯔꯨꯕꯒꯤ ꯚꯥꯞꯀ ꯑꯣꯏꯗꯦ꯫ ꯊꯣꯡꯗꯨ ꯐꯥꯎꯕ ꯂꯣꯟꯁꯤꯟꯅꯤ ꯀꯥꯎꯕ ꯃꯈꯩ ꯄꯥꯈꯠꯇꯨꯅ ꯃꯤꯂꯟꯕꯨ ꯍꯥꯟꯅ ꯏꯃꯨꯡꯗ ꯄꯨꯁꯤꯟꯕꯤꯗꯨꯅ ꯑꯁꯣꯛꯄꯗꯨ ꯍꯤꯗꯥꯛ ꯇꯩꯕꯤꯅꯕ ꯀꯣꯏꯆꯦꯟ ꯆꯦꯟꯗꯨꯅ ꯍꯣꯠꯅꯔꯤꯉꯩꯗꯨꯗ ꯃꯈꯣꯏ ꯃꯔꯤ ꯃꯉꯥ ꯃꯔꯤ ꯃꯔꯤ ꯏꯃꯨꯡꯗ ꯆꯪꯁꯤꯜꯂꯛꯏ꯫ ꯆꯥꯎꯕꯤꯗꯤ ꯀꯣꯏꯆꯦꯟ ꯆꯦꯜꯂꯤꯉꯩꯗꯨꯗ ꯃꯗꯨꯒ ꯎꯕ ꯅꯠꯇꯦ, ꯀꯥ ꯑꯃꯗ ꯆꯪꯈꯤ꯫ ꯊꯥꯗꯣꯏꯗꯤ ꯎꯔꯤꯕꯅꯤ꯫ ꯆꯩꯇꯨꯞ ꯏ ꯇꯩꯔꯕ ꯊꯥꯡꯒꯗꯨ ꯄꯥꯏꯗꯨꯅ ꯊꯣꯡꯖꯤꯟꯗꯨꯗ ꯂꯦꯞꯂꯒ ꯂꯩꯔꯝꯕꯅꯤ꯫ ꯑꯉꯥꯡꯒ ꯑꯣꯏꯔꯦ, ꯊꯥꯗꯣꯏꯗꯤ ꯋꯥ ꯂꯥꯡꯒ ꯑꯃꯠꯇ ꯉꯥꯡꯗꯅ ꯃꯁꯥꯗꯨ ꯊꯛꯀꯠꯂꯒ ꯂꯩꯈ꯭ꯔꯦ꯫ ꯃꯈꯣꯏꯁꯤꯡꯗꯨ ꯆꯪꯂꯛꯇꯨꯅ ꯊꯣꯡꯗꯨ ꯂꯣꯟꯁꯤꯜꯂꯤ꯫ ꯆꯥꯎꯕꯤꯁꯨ ꯍꯤꯗꯥꯛ ꯂꯧꯔꯨꯔꯒ ꯊꯣꯔꯛꯄꯗ ꯂꯩꯔꯝꯂꯤꯕ ꯃꯌꯥꯝꯗꯨꯗ ꯉꯛꯅ ꯌꯦꯡꯉꯤ꯫ ꯁꯣꯛꯇꯨꯅ ꯇꯥꯗꯨꯅ ꯂꯩꯔꯤꯕ ꯃꯤꯂꯟꯗꯨ ꯃꯈꯣꯏꯒꯤ ꯃꯔꯛꯇꯒꯤ ꯃꯤ ꯑꯃꯅ ꯃꯊꯕꯥꯛꯇ ꯈꯣꯡꯄꯥꯛꯅ ꯅꯦꯠꯇꯨꯅ ꯂꯩꯕꯗꯨ ꯎꯕꯗ ꯆꯥꯎꯕꯤ ꯁꯥꯎꯅꯤꯡꯅ, "ꯍꯩ, ꯏꯁꯨꯁꯥ, ꯀꯩꯅꯣ ꯅꯈꯣꯏꯅ ꯇꯧꯔꯤꯕꯗꯣ? ꯃꯗꯨ ꯐꯠꯇꯦꯀꯣ꯫ ꯑꯗꯨꯝꯅ ꯇꯧꯒꯅꯨ꯫ ꯃꯤꯑꯣꯏꯕ ꯑꯃ ꯑꯣꯏꯔꯒ ꯑꯗꯨꯝꯅ ꯇꯧꯒꯅꯨꯅꯦ꯫" ꯈꯥꯕꯅ, "ꯍꯩ, ꯍꯅꯨꯕꯤ, ꯅꯪ ꯀꯔꯤ ꯈꯪꯉꯤ? ꯅꯪꯒꯤ ꯅꯁꯨ ꯐꯖꯕꯤꯗꯨꯗꯤ ꯀꯥꯏ ꯆꯠꯈ꯭ꯔꯦ?" "ꯏꯕꯨꯡꯉꯣ, ꯑꯍꯜ ꯂꯃꯟꯗ ꯑꯗꯨꯝꯅ ꯍꯥꯏꯒꯅꯨꯅꯦ ꯅꯣꯏꯕꯨ꯫ ꯀꯔꯤꯅꯣ ꯅꯈꯣꯏꯅ ꯃꯐꯝꯁꯤꯗ ꯂꯥꯛꯂꯒ ꯇꯧꯔꯤꯕꯁꯦ? ꯑꯩꯅ ꯂꯩꯀꯥꯏ ꯇꯥꯅꯕ ꯂꯥꯎꯗ꯭ꯔꯤꯉꯩꯗ ꯌꯥꯝꯅ ꯊꯨꯅ ꯆꯠꯈ꯭ꯔꯣ, ꯅꯠꯇ꯭ꯔꯕꯗꯤ ꯅꯈꯣꯏ ꯑꯐꯕ ꯑꯣꯏꯔꯣꯏ꯫" ꯈꯥꯕꯅ, "ꯏꯁ, ꯌꯥꯝ ꯀꯤꯖꯩꯀꯣ꯫ ꯍꯩ, ꯅꯈꯣꯏ ꯁꯤꯒꯤ ꯍꯅꯨꯕꯤꯁꯤ ꯃꯆꯤꯟ ꯄꯨꯟꯁꯤꯜꯂꯨ꯫ ꯍꯧꯖꯤꯛꯇꯤ ꯌꯥꯔꯦꯅꯦ, ꯅꯃꯥꯏꯁꯤꯡꯗꯣ ꯂꯧꯊꯣꯛꯑꯣ꯫ ꯃꯣꯏꯅ ꯃꯁꯛ ꯈꯪꯂꯁꯨ ꯃꯣꯏꯗꯤ ꯁꯤꯔꯗꯕꯅꯤ꯫" ꯉꯁꯥꯏ ꯃꯈꯩ ꯃꯃꯥꯏ ꯈꯨꯝꯗꯨꯅ ꯂꯩꯔꯝꯕ ꯕꯤꯀꯥꯁ, ꯑꯊꯧꯕ, ꯅꯤꯇꯤꯟ, ꯖꯣꯟ, ꯃꯈꯣꯏ ꯃꯃꯥꯏ ꯈꯨꯝꯂꯤꯕꯁꯤꯡꯗꯨ ꯂꯧꯊꯣꯛꯇꯨꯅ ꯆꯥꯎꯕꯤꯗ ꯑꯣꯟꯁꯤꯟꯗꯨꯅ ꯆꯥꯎꯕꯤꯕꯨ ꯃꯆꯤꯟ ꯄꯨꯟꯅꯕ ꯍꯣꯠꯅꯔꯤ꯫ "ꯏꯁꯨ ꯑꯊꯧꯕ, ꯅꯪꯁꯨ!" "ꯏꯕꯣꯛ, ꯅꯁꯨ ꯑꯩꯈꯣꯏꯕꯨ ꯋꯥꯔꯧꯅꯨ꯫ ꯀꯨꯏꯅ ꯍꯤꯡꯃꯜꯂꯦ꯫ ꯅꯁꯨꯈꯩꯅ ꯂꯥꯟꯕꯤꯔꯗꯕꯅꯤ꯫" "ꯀꯩꯅꯣ ꯍꯥ? ꯅꯈꯣꯏꯅ ꯍꯥꯏꯁꯦ ꯑꯩꯈꯣꯏꯁꯦ ꯀꯅꯥꯝꯇ ꯂꯩꯇ꯭ꯔꯦꯅ ꯅꯈꯣꯏꯅ ꯈꯨꯗꯣꯡꯆꯥꯕ ꯂꯧꯔꯤꯔꯥ? ꯍꯥ? ꯍꯩ ꯍꯩ, ꯑꯗꯨꯃꯥꯏꯅ ꯇꯧꯒꯅꯨ꯫ ꯏꯁꯣꯔꯅ ꯃꯗꯨ ꯀꯩꯗꯧꯉꯩꯗ ꯉꯥꯛꯄꯤꯔꯣꯏꯀꯣ꯫" ꯕꯤꯀꯥꯁꯅ, "ꯍꯅꯨꯕꯤ, ꯄꯦꯠꯄꯥ ꯄꯦꯠꯄꯥ ꯉꯥꯡꯒꯅꯨ꯫ ꯁꯤꯗꯧ ꯀꯨꯏꯗ꯭ꯔꯕꯁꯤꯗ꯫" "ꯅꯈꯣꯏꯕꯨ ꯀꯔꯝꯕ ꯃꯤꯅꯣ? ꯑꯗꯨꯛ ꯃꯤꯅꯨꯡꯁꯤ ꯈꯪꯗꯕ ꯅꯕꯣꯛꯀꯨꯝꯕ ꯑꯩꯕꯨ ꯀꯔꯤꯅꯣ ꯂꯥꯛꯅꯔꯤꯕꯁꯦ?" ꯃꯈꯣꯏꯁꯤꯡꯗꯨ ꯑꯗꯨꯒ ꯇꯥꯗꯦ꯫ ꯉꯁꯥꯏꯗꯒꯤ ꯀꯤꯅ ꯀꯤꯅ ꯃꯈꯣꯏꯅ ꯇꯧꯔꯤꯕ ꯃꯌꯥꯝꯗꯨ ꯄꯥꯈꯠꯅ ꯌꯦꯡꯗꯨꯅ ꯂꯩꯔꯤꯕ ꯊꯥꯗꯣꯏꯗꯨꯗ ꯈꯥꯕꯅ, "ꯑꯣꯏ, ꯑꯣꯏ, ꯇꯨ, ꯑꯁꯤꯗ ꯑꯃꯗꯤ ꯂꯩꯔꯦ꯫ ꯃꯆꯦꯒꯤ ꯂꯩꯍꯤ ꯊꯛꯇ꯭ꯔꯤꯉꯩꯗ ꯃꯁꯤ ꯍꯥꯟꯅ ꯊꯛꯂꯁꯤ꯫ ꯑꯗꯨꯒ ꯃꯆꯦꯗꯨꯅ ꯍꯣꯔꯦꯟ ꯅꯣꯡꯉꯥꯟ ꯐꯥꯎ ꯏꯪꯅ ꯇꯞꯅ ꯊꯛꯂꯁꯤ꯫ ꯍꯥ, ꯅꯠꯇ꯭ꯔꯣ?" "ꯌꯥꯏꯅꯦ, ꯌꯥꯏꯅꯦ, ꯃꯁꯛꯁꯨ ꯐꯖꯩꯍꯦ꯫ ꯃꯈꯣꯏ ꯃꯆꯤꯟ ꯃꯅꯥꯎꯁꯤ ꯌꯦꯡꯕꯗ ꯇꯤꯟ ꯇꯥꯏꯅꯦ꯫" ꯖꯣꯟꯅ, "ꯚꯥꯏ, ꯑꯉꯥꯡꯗꯨꯗꯗꯤ ꯑꯗꯨꯝꯅ ꯇꯧꯔꯣꯏꯁꯤꯗ꯫ ꯃꯗꯨ ꯙꯔꯃ ꯅꯠꯇꯦ꯫" ꯅꯤꯇꯤꯟꯅ, "ꯙꯔꯃ ꯌꯥꯝ ꯈꯪꯕ ꯏꯕꯨꯡꯉꯣ, ꯅꯪ ꯌꯥꯎꯔꯛꯀꯅꯨ ꯄꯥꯝꯗ꯭ꯔꯗꯤ꯫" ꯑꯁꯤ ꯍꯥꯏꯗꯨꯅ ꯐꯠꯇ꯭ꯔꯕ ꯁꯔꯝꯆꯠ ꯆꯠꯄ ꯃꯈꯣꯏꯁꯤꯡꯗꯨꯅ ꯊꯥꯗꯣꯏꯒꯤ ꯃꯅꯥꯛꯇ ꯆꯪꯂꯛꯇꯨꯅ ꯊꯥꯗꯣꯏꯕꯨ ꯁꯣꯐꯥꯗꯨꯗ ꯅꯝꯖꯥ ꯅꯝꯊꯦꯛꯅꯅꯕ ꯍꯣꯠꯅꯔꯝꯃꯤ꯫ ꯊꯥꯗꯣꯏ ꯃꯁꯥꯗꯨ ꯉꯁꯥꯏ ꯃꯈꯩ ꯀꯤꯗꯨꯅ ꯂꯩꯕꯅꯤ, ꯋꯥ ꯃꯆꯦꯠ ꯑꯃ ꯐꯥꯎꯕ ꯉꯥꯡꯗꯦ꯫ ꯍꯟꯗꯛꯇꯤ ꯀꯞꯈꯠꯂꯛꯏ꯫ ꯉꯁꯥꯏ ꯃꯈꯩ ꯒ꯭ꯌꯥꯟ ꯃꯥꯡꯗꯨꯅ ꯇꯥꯗꯨꯅ ꯂꯩꯔꯤꯕ ꯃꯤꯂꯟ ꯊꯥꯗꯣꯏꯅ ꯀꯞꯄꯒꯤ ꯃꯈꯣꯜ ꯇꯥꯔꯛꯄ ꯑꯗꯨꯗ ꯃꯃꯤꯠꯇꯨ ꯇꯞꯂꯤ ꯇꯞꯂꯤ ꯄꯥꯡꯂꯛꯏ꯫ ꯑꯗꯨꯕꯨ ꯃꯀꯣꯛꯇꯨ ꯉꯥꯎꯔꯗꯨꯅ ꯃꯀꯣꯛꯇꯨ ꯄꯥꯏꯁꯤꯟꯗꯨꯅ ꯍꯧꯒꯠꯂꯛꯏ꯫ ꯃꯤꯂꯟꯅ ꯍꯧꯒꯠꯂꯛꯄ ꯃꯇꯝꯗꯗꯤ ꯃꯈꯣꯏ ꯑꯍꯨꯝ ꯃꯔꯤꯅ ꯊꯥꯗꯣꯏꯕꯨ ꯁꯣꯐꯥꯗꯨꯗ ꯃꯤꯅꯨꯡꯁꯤ ꯂꯩꯇꯅ ꯅꯝꯖꯥ ꯅꯝꯊꯦꯛꯄꯤꯗꯨꯅ ꯂꯩꯔꯝꯃꯤ꯫ ꯊꯥꯗꯣꯏꯗꯨ ꯀꯞꯄꯒꯤ ꯃꯈꯣꯜ ꯊꯣꯛꯇꯅꯕꯅꯤ ꯍꯥꯏꯗꯨꯅ ꯃꯆꯤꯟꯗꯨꯗ ꯕꯤꯀꯥꯁꯅ ꯃꯦꯟꯁꯤꯜꯂꯝꯃꯤ꯫ ꯃꯤꯂꯟ ꯎꯔꯤꯕ ꯁꯛꯇꯝꯗꯨ ꯌꯦꯡꯍꯩꯗ꯭ꯔꯦ꯫ ꯄꯤꯛꯈ꯭ꯔꯕ ꯇꯥꯏꯕꯪ ꯃꯤꯔꯣꯟ ꯐꯥꯎꯕ ꯃꯄꯨꯡ ꯐꯥꯅ ꯇꯥꯗ꯭ꯔꯤꯕ ꯆꯍꯤ 6 ꯈꯛꯇ ꯉꯥꯏꯔꯤꯕ ꯑꯉꯥꯡ ꯑꯗꯨꯗ ꯃꯈꯣꯏꯅ ꯇꯧꯔꯤꯕ ꯃꯇꯧꯗꯨ ꯌꯦꯡꯕ ꯉꯝꯗ꯭ꯔꯦ꯫ ꯂꯥꯎꯕꯁꯨ ꯉꯝꯗ ꯃꯕꯣꯛꯇ ꯑꯃꯨꯛ ꯌꯦꯡꯂꯛꯄꯗ ꯑꯊꯧꯕꯅ ꯆꯧꯀ꯭ꯔꯤꯗ ꯄꯨꯟꯁꯤꯟꯗꯨꯅ ꯃꯆꯤꯟꯗꯨ ꯐꯤꯅ ꯃꯦꯟꯁꯤꯟꯗꯨꯅ ꯊꯝꯂꯝꯃꯤ꯫ ꯃꯁꯨꯕꯨ ꯅꯝꯖꯥ ꯅꯝꯊꯦꯛꯄꯤꯕ ꯑꯗꯨ ꯃꯕꯣꯛꯇꯨ ꯂꯥꯎꯅꯕ ꯀꯟꯅ ꯍꯣꯠꯅꯖꯩ, ꯑꯗꯨꯕꯨ ꯂꯥꯎꯕꯗꯤ ꯉꯝꯂꯝꯗꯦ꯫ ꯆꯥꯛꯈꯨꯝꯗꯨꯁꯨ ꯃꯅꯤꯡꯗꯒ ꯂꯩꯕꯒ ꯌꯨꯝꯗꯨꯅ ꯆꯥꯎꯕꯒ ꯌꯨꯝꯌꯥꯏꯗ ꯋꯥꯔꯤ ꯀꯟꯅ ꯁꯥꯟꯅꯔꯕꯁꯨ ꯀꯔꯤꯁꯨ ꯇꯥꯕ ꯅꯠꯇꯦ꯫ ꯃꯈꯣꯜ ꯊꯣꯛꯅ ꯇꯧꯈꯤꯕ ꯅꯠꯇꯕꯅꯤꯅ ꯇꯨꯃꯤꯟ ꯇꯨꯃꯤꯟ ꯃꯈꯣꯏꯅ ꯊꯕꯛꯇꯨ ꯄꯥꯡꯊꯣꯛꯈꯤꯕ ꯑꯣꯏꯕꯅ ꯂꯥꯡꯂꯦꯟꯗꯤ ꯆꯥꯛ ꯂꯣꯏꯁꯤꯜꯂꯛꯄꯗꯨꯗ ꯆꯥꯛꯇꯨ ꯄꯨꯂꯞ ꯊꯤꯗꯣꯛꯂꯝꯃꯤ꯫ ꯂꯣꯏꯔꯗꯨꯅ ꯆꯥꯛꯈꯨꯝꯂꯣꯝꯗꯒꯤ ꯀꯧꯔꯛꯏ꯫ ꯂꯥꯡꯂꯦꯟꯅ ꯀꯧꯔꯤꯕ ꯑꯗꯨ ꯅꯥꯁꯣꯟ ꯄꯤꯛꯅ ꯇꯥꯏ꯫ ꯑꯗꯨꯕꯨ ꯁꯣꯝꯗꯗꯤ ꯃꯤꯂꯟꯕꯨ ꯕꯤꯀꯥꯁ, ꯅꯤꯇꯤꯟ ꯃꯈꯣꯏ ꯑꯅꯤ ꯆꯪꯗꯨꯅ ꯃꯈꯣꯏꯅ ꯇꯧꯔꯤꯕꯗꯨ ꯊꯤꯡꯂꯛꯄꯒꯤ ꯐꯨꯕꯤꯔꯝꯃꯤ꯫ ꯃꯤꯂꯟ ꯁꯣꯛꯂꯤꯕꯗꯨꯗ ꯑꯃꯨꯛꯀ ꯐꯨꯖꯤꯟꯕꯤꯕꯗꯒꯤ ꯑꯃꯨꯛꯀ ꯍꯦꯟꯅ ꯐꯤꯕꯝ ꯁꯣꯛꯈ꯭ꯔꯦ꯫ ꯃꯃꯥꯏ ꯐꯥꯎꯕ ꯅꯣꯡꯈꯠꯄ ꯉꯝꯗ꯭ꯔꯦ꯫ ꯈꯥꯕꯅ, "ꯉꯥꯏꯈꯣ, ꯃꯁꯤ ꯁꯤꯕ ꯌꯥꯗ꯭ꯔꯤ꯫ ꯑꯁꯤꯗ ꯄꯨꯜꯂꯒ ꯊꯝꯃꯨ꯫ ꯑꯩꯅ ꯂꯥꯡꯂꯦꯟꯕꯨ ꯃꯥꯒꯤ ꯃꯃꯥꯡꯃꯛꯇꯗꯅꯤ ꯂꯧꯒꯗꯧꯔꯤꯕꯁꯤ꯫" ꯃꯤꯂꯟ ꯉꯥꯡꯂꯤꯕꯗꯨ ꯇꯥꯔꯤꯕꯅꯤ, ꯑꯗꯨꯕꯨ ꯀꯔꯤꯁꯨ ꯇꯧꯕꯗꯤ ꯉꯝꯗ꯭ꯔꯦ꯫ ꯃꯁꯥꯗꯨ ꯇꯛꯁꯤ ꯁꯣꯟꯕꯒꯨꯝ ꯁꯥꯎꯅꯤꯡꯂꯕꯁꯨ ꯎꯄꯥꯏ ꯂꯩꯔꯝꯗꯦ꯫ ꯇꯟꯖꯥꯗꯨꯗ ꯃꯅꯤꯡꯒꯤ ꯆꯥꯛꯈꯨꯝꯗ ꯃꯤ ꯀꯧꯕꯒꯤ ꯈꯣꯟꯖꯦꯜ ꯍꯥꯏꯐꯦꯠ ꯇꯥꯔꯛꯏ꯫ ꯈꯥꯕ ꯅꯣꯛꯐꯦꯠ ꯇꯧꯅ, "ꯑꯩꯒꯤ ꯅꯨꯡꯁꯤꯕꯤꯒꯤ ꯈꯣꯟꯖꯦꯜ ꯇꯥꯔꯦꯍꯦ꯫ ꯂꯥꯛꯂꯅꯤ, ꯂꯥꯛꯂꯅꯤ, ꯃꯈꯣꯡꯅ ꯊꯣꯡꯅ ꯏꯅꯥꯛꯇ꯫" ꯃꯤꯂꯟꯁꯨ ꯆꯧꯀ꯭ꯔꯤ ꯑꯃꯗ ꯄꯨꯟꯁꯤꯜꯂꯒ ꯊꯝꯕꯤꯔꯝꯃꯤ꯫ ꯊꯥꯗꯣꯏꯗꯨ ꯈꯥꯕ, ꯅꯤꯇꯤꯟ, ꯕꯤꯀꯥꯁ ꯑꯃꯗꯤ ꯑꯊꯧꯕ ꯃꯈꯣꯏ ꯃꯔꯤꯅ ꯏꯖꯠ ꯃꯥꯡꯍꯟꯕꯤꯔꯝꯃꯤ꯫ ꯃꯗꯨꯒꯤꯁꯨ ꯃꯊꯛꯇ ꯕꯤꯀꯥꯁꯅ ꯂꯥꯎꯗꯅꯕ ꯍꯥꯏꯗꯨꯅ ꯃꯆꯤꯟ ꯃꯦꯟꯈꯤꯕ ꯑꯗꯨꯗ ꯑꯉꯥꯡꯗꯨꯗꯤ ꯏꯀꯨꯏ ꯀꯨꯏꯗꯅ ꯇꯥꯏꯕꯪꯄꯥꯟ ꯊꯥꯗꯣꯛꯂꯝꯂꯦ꯫ ꯃꯈꯣꯏꯗꯤ ꯑꯗꯨꯒ ꯈꯪꯕ ꯅꯠꯇꯦ꯫ ꯑꯉꯥꯡꯗꯨ ꯁꯣꯐꯥ ꯃꯊꯛꯇꯨꯗ ꯇꯥꯗꯨꯅ ꯂꯩꯔꯤ꯫ ꯁꯣꯝꯗ ꯂꯥꯡꯂꯦꯟꯅ ꯀꯧꯕ ꯁꯨꯝ ꯇꯥꯔꯛꯇ꯭ꯔꯕꯗꯨꯗ ꯃꯕꯣꯛꯀ ꯃꯅꯥꯎꯅꯨꯄꯤꯒ ꯀꯧꯕ ꯂꯥꯛꯂꯤ꯫ ꯃꯥꯅ ꯌꯨꯝꯌꯥꯏ ꯌꯧꯔꯛꯄꯗ ꯑꯣꯏꯔꯝꯂꯤꯕ ꯐꯤꯕꯝꯗꯨꯗ ꯃꯃꯤꯠ ꯑꯔꯥꯎꯕꯗꯨ ꯑꯔꯩ ꯃꯈꯩ ꯂꯥꯎꯊꯣꯛꯇꯨꯅ ꯄꯥꯈꯠꯇꯨꯅ ꯑꯃꯨꯛꯇꯪ ꯂꯥꯎꯔꯝꯂꯒ ꯋꯥꯟꯊꯈꯤꯔꯝꯃꯤ꯫ ꯉꯥꯏꯍꯥꯛꯀꯤ ꯃꯇꯨꯡꯗ ꯂꯥꯡꯂꯦꯟ ꯃꯃꯤꯠꯇꯨ ꯇꯞꯅ ꯄꯥꯡꯊꯣꯔꯛꯏ꯫ ꯃꯁꯥꯗꯨ ꯌꯥꯝꯅ ꯆꯣꯛꯊꯔꯝꯃꯤ꯫ ꯃꯐꯝ ꯈꯨꯗꯤꯡꯒꯤ ꯑꯅꯥꯕ ꯐꯥꯎꯕꯒꯨꯝ ꯂꯦꯡꯕ ꯉꯝꯂꯝꯗꯦ꯫ ꯃꯍꯥꯛꯅ ꯋꯥꯅ ꯍꯧꯒꯠꯂꯛꯇꯨꯅ ꯀꯣꯏꯂꯩ ꯂꯩꯔꯒ ꯌꯦꯡꯕꯗ ꯃꯥꯅ ꯍꯤꯞꯂꯤꯕꯗꯨ ꯃꯥꯒꯤ ꯐꯃꯨꯡꯗ ꯑꯣꯏꯔꯝꯃꯤ꯫ ꯉꯁꯥꯏ ꯃꯥꯅ ꯎꯈꯤꯕꯁꯤꯡ ꯑꯗꯨꯁꯨ ꯃꯊꯪ ꯃꯊꯪ ꯃꯃꯤꯠꯇ ꯁꯪ ꯁꯪ ꯎꯔꯛꯏ꯫ ꯐꯨꯛ ꯍꯧꯒꯠꯇꯨꯅ ꯌꯨꯝꯌꯥꯏꯗ ꯂꯥꯛꯄꯗꯗꯤ ꯃꯤꯂꯟ, ꯃꯕꯣꯛ ꯑꯃꯗꯤ ꯃꯅꯥꯎꯅꯨꯄꯤ ꯊꯥꯗꯣꯏ, ꯃꯈꯣꯏ ꯑꯍꯨꯝꯗꯨ ꯃꯈꯥꯗꯨꯗ ꯑꯁꯤꯕ ꯍꯛꯆꯥꯡꯒ ꯂꯣꯏꯅꯅ ꯇꯥꯗꯨꯅ ꯂꯩꯔꯝꯃꯤ꯫ ꯕꯤꯀꯥꯁꯅ ꯃꯣꯟ ꯑꯃ ꯄꯥꯏꯗꯨꯅ ꯂꯩꯔꯝꯃꯤ꯫ ꯅꯤꯇꯤꯟꯅ ꯏ ꯇꯩꯔꯕ ꯊꯥꯡ ꯄꯥꯏꯗꯨꯅ ꯂꯩꯔꯝꯃꯤ꯫ ꯂꯥꯡꯂꯦꯟ ꯈꯪꯂꯦ, ꯃꯕꯣꯛꯇꯨꯅ ꯃꯣꯟꯅ ꯃꯦꯟꯗꯨꯅ ꯍꯥꯠꯄꯅꯤ, ꯑꯗꯨꯒ ꯃꯤꯂꯟꯕꯨꯅ ꯊꯥꯡꯗꯨꯅ ꯃꯉꯛꯇ ꯂꯦꯜꯂꯒ ꯍꯥꯠꯄꯅꯤ꯫ ꯃꯅꯥꯎꯅꯨꯄꯤꯗꯨꯁꯨ ꯌꯦꯡꯕꯗ ꯐꯤꯕꯝ ꯀꯥꯏꯔꯦ꯫ ꯃꯍꯥꯛꯁꯨ ꯃꯈꯣꯏꯅ ꯏꯖꯠ ꯂꯧꯕꯤꯈ꯭ꯔꯦ ꯍꯥꯏꯕ ꯈꯪꯂꯦ꯫ ꯃꯇꯧꯁꯤꯡꯁꯤ ꯎꯕꯗ ꯆꯪꯁꯤꯟꯕꯁꯨ ꯉꯝꯗ ꯎꯄꯥꯏ ꯂꯩꯇꯅ ꯈꯨꯔꯨ ꯇꯥꯁꯤꯟꯗꯨꯅ ꯀꯞꯇꯨꯅ ꯂꯩꯔꯝꯃꯤ꯫ ꯃꯥꯒꯤ ꯃꯇꯧ ꯑꯗꯨꯗ ꯐꯠꯇ꯭ꯔꯕ ꯃꯈꯣꯏꯁꯤꯡ ꯑꯗꯨꯅ ꯂꯥꯡꯂꯦꯟꯅ ꯀꯞꯂꯤꯕꯗꯨꯒꯤ ꯃꯅꯥꯛꯇ ꯆꯪꯁꯤꯜꯂꯛꯇꯨꯅ ꯅꯨꯡꯉꯥꯏꯇꯕ ꯃꯤꯅꯨꯡꯁꯤ ꯃꯆꯦꯠ ꯑꯃꯠꯇ ꯐꯥꯎꯗꯅ ꯃꯁꯝꯗꯨ ꯄꯥꯏꯗꯨꯅ ꯆꯤꯡꯈꯠꯂꯒ ꯁꯣꯐꯥꯗꯨꯗ ꯂꯥꯛꯇꯅ ꯏꯟꯁꯤꯟꯈꯤ꯫ ꯂꯥꯡꯂꯦꯟ ꯃꯈꯣꯏꯅ ꯇꯧꯔꯤꯕꯁꯤꯡꯗꯨ ꯀꯔꯤꯁꯨ ꯑꯌꯦꯠꯄ ꯄꯤꯔꯨꯗ꯭ꯔꯦ꯫ ꯊꯋꯥꯏ ꯌꯥꯎꯗꯅ ꯇꯥꯗꯨꯅ ꯂꯩꯔꯤꯕ ꯃꯕꯣꯛ, ꯃꯅꯥꯎꯅꯨꯄꯤ ꯑꯃꯗꯤ ꯃꯥꯒꯤ ꯊꯋꯥꯏ ꯑꯣꯏꯔꯤꯕ ꯃꯤꯂꯟꯅ ꯇꯥꯗꯨꯅ ꯂꯩꯔꯤꯕ ꯑꯗꯨꯗ ꯃꯤꯠꯂꯨ ꯄꯤꯔꯥꯡ ꯁꯤꯟꯊꯅ ꯌꯦꯡꯗꯨꯅ ꯂꯩꯈ꯭ꯔꯦ꯫ ꯖꯣꯟꯗꯤ ꯏꯄꯪ ꯄꯪꯖꯕ ꯅꯨꯄꯥꯅꯤ꯫ ꯃꯈꯣꯏ ꯃꯌꯥꯝ ꯇꯧꯔꯤꯕꯁꯤꯡ ꯑꯗꯨ ꯃꯥꯗꯤ ꯑꯃꯠꯇ ꯌꯥꯎꯕ ꯅꯠꯇꯦ꯫ ꯂꯥꯡꯂꯦꯟꯒꯤ ꯃꯇꯧꯗꯨ ꯌꯦꯡꯕꯁꯨ ꯉꯝꯗ, ꯃꯥꯅ ꯍꯥꯏꯔꯨꯕꯁꯨ ꯌꯥꯕ ꯅꯠꯇ, ꯐꯠꯇꯕꯁꯤꯡꯒ ꯄꯨꯜꯂꯨꯕꯅꯤꯅ ꯃꯥꯁꯨ ꯄꯥꯞ ꯄꯨꯕ ꯌꯥꯎꯔꯅꯤ ꯈꯟꯖꯩ꯫ ꯂꯥꯡꯂꯦꯟꯕꯨ ꯅꯨꯡꯉꯥꯏꯇꯅ ꯌꯦꯡꯗꯨꯅ ꯂꯩ꯫ ꯂꯥꯡꯂꯦꯟꯗꯤ ꯇꯧꯔꯤꯕꯁꯤꯡꯗꯨ ꯖꯣꯟꯁꯨ ꯌꯥꯎꯏ ꯍꯥꯏꯅ ꯈꯟꯈ꯭ꯔꯦ꯫ ꯄꯨꯡ 1 ꯇꯥꯒꯗꯧꯔꯦ꯫ ꯅꯤꯇꯤꯟꯅ, "ꯚꯥꯏ, ꯅꯣꯡꯉꯥꯜꯂꯗꯤ ꯐꯔꯛ ꯑꯃ ꯇꯥꯔꯅꯤ, ꯄꯨꯂꯞ ꯂꯣꯏꯁꯤꯜꯂꯁꯤ꯫" ꯕꯤꯀꯥꯁꯅ, "ꯑꯗꯨꯗꯤ ꯑꯁꯤꯕꯁꯤꯡꯁꯤ ꯀꯃꯥꯏꯅ ꯇꯧꯁꯤꯒꯦ?" ꯈꯥꯕꯅ, "ꯐꯨꯝꯖꯤꯟꯈ꯭ꯔꯁꯤꯔꯥ?" ꯑꯊꯧꯕꯅ, "ꯃꯤ ꯈꯪꯅꯔꯣꯏꯗ꯭ꯔꯣ?" ꯅꯤꯇꯤꯟꯅ, "ꯈꯪꯂꯣꯏ, ꯐꯨꯝꯈ꯭ꯔꯁꯤ꯫ ꯑꯃꯁꯤꯗꯤ?" ꯈꯥꯕ ꯂꯥꯡꯂꯦꯟꯗ ꯌꯦꯡꯂꯛꯏ꯫ ꯂꯥꯡꯂꯦꯟꯗꯤ ꯃꯆꯤ ꯂꯦꯡꯗꯅ ꯂꯩꯔꯤ꯫ "ꯑꯁꯤꯅ ꯃꯄꯥꯟꯗꯔ ꯀꯥꯏꯗꯅꯣꯃ ꯊꯧꯔꯤ ꯌꯥꯟꯁꯤꯜꯂꯒ ꯊꯅꯝꯃꯁꯤ꯫" ꯂꯥꯡꯂꯦꯟ ꯍꯥꯏꯔꯤꯕ ꯋꯥꯗꯨ ꯇꯥꯕꯗ ꯁꯥꯎꯅ ꯌꯦꯡꯂꯛꯏ꯫ "ꯅꯈꯣꯏꯅ ꯑꯩꯕꯨ ꯍꯥꯠꯇ꯭ꯔꯕꯁꯨ ꯑꯩ ꯏꯁꯥꯅ ꯁꯤꯒꯅꯤ꯫ ꯅꯈꯣꯏꯗꯤ ꯃꯤ ꯅꯠꯇꯦ, ꯁꯥꯅꯦ, ꯁꯥ꯫ ꯑꯗꯨꯒ ꯂꯩꯀꯥꯏꯁꯤꯒꯤ ꯏꯕꯨꯡꯁꯤꯡ, ꯅꯈꯣꯏꯃꯛꯁꯨ ꯌꯥꯎꯅ ꯂꯩꯀꯥꯏꯒꯤ ꯅꯆꯜ ꯑꯩꯕꯨ ꯑꯗꯨꯛ ꯇꯨꯀꯠꯆꯕ꯫" ꯅꯤꯇꯤꯟꯅ, "ꯍꯦꯔꯥ ꯂꯥꯡꯂꯦꯟ, ꯄꯣꯛꯃꯤꯟꯅꯕ ꯑꯣꯏꯔꯗꯤ ꯑꯩꯈꯣꯏꯁꯨ ꯁꯨꯃꯥꯏꯅ ꯇꯧꯔꯝꯂꯣꯏꯗ꯫ ꯅꯪꯗꯤ ꯅꯁꯛꯁꯨ ꯍꯥꯏꯒꯠꯇꯅ ꯐꯖꯔꯦ꯫ ꯀꯩꯗꯧꯕꯩ ꯑꯗꯨꯛ ꯐꯖꯔꯤꯅꯣ? ꯄꯣꯛꯃꯤꯟꯅꯕ ꯑꯣꯏꯔꯝꯃꯁꯨ ꯅꯕꯨꯡ ꯐꯥꯎꯕ ꯇꯤꯟ ꯇꯥꯅꯤ꯫" ꯃꯌꯥꯝꯗꯨ ꯅꯤꯇꯤꯟꯅ ꯍꯥꯏꯔꯛꯄ ꯋꯥꯗꯨꯗ ꯄꯨꯂꯞ ꯎꯁꯤꯠꯇꯅ ꯀꯟꯅ ꯅꯣꯛꯊꯣꯔꯛꯏ꯫ ꯂꯥꯡꯂꯦꯟ ꯀꯔꯤꯁꯨ ꯍꯥꯏꯕ ꯉꯝꯗ꯭ꯔꯦ꯫ ꯄꯨꯝꯅꯃꯛꯅ ꯊꯥꯗꯣꯛꯇꯨꯅ ꯆꯠꯈ꯭ꯔꯕꯗ ꯄꯥꯡꯒꯜ ꯁꯣꯟꯕꯤ ꯃꯍꯥꯛꯅ ꯀꯔꯤꯕꯨ ꯇꯧꯔꯨꯒꯅꯤ? "ꯅꯈꯣꯏꯅ ꯑꯩꯕꯨ ꯃꯤꯅꯨꯡꯁꯤ ꯂꯩꯇꯅ ꯑꯣꯠꯄꯤꯕ, ꯑꯩꯅ ꯁꯤꯈ꯭ꯔꯕꯁꯨ ꯅꯈꯣꯏꯕꯨ ꯂꯦꯝꯅ ꯑꯃꯠꯇ ꯊꯥꯔꯣꯏ꯫ ꯉꯁꯤꯒꯤ ꯃꯇꯝ, ꯅꯨꯃꯤꯠ, ꯄꯨꯡꯐꯝꯁꯤꯡ ꯆꯥꯎꯅ ꯑꯩꯅ ꯃꯇꯝ ꯑꯃꯗ ꯁꯣꯏꯗꯅ ꯅꯈꯣꯏꯕꯨ ꯑꯩꯅ ꯁꯣꯏꯗꯅ ꯂꯃꯟ ꯈꯨꯝꯒꯅꯤ꯫" ꯈꯥꯕꯅ, "ꯆꯠꯂꯣꯍꯦ, ꯁꯤꯔꯕ ꯅꯪꯅ ꯀꯃꯥꯏ ꯂꯃꯟ ꯈꯨꯝꯂꯛꯀꯗꯣꯏꯕ? ꯚꯨꯠꯀ ꯑꯣꯜꯂꯒ ꯇꯝꯅꯕꯤꯒ ꯇꯧꯔꯛꯀꯗꯣꯏꯔꯕ? ꯇꯝꯅꯕ ꯂꯥꯛꯎꯅꯦ, ꯇꯝꯅꯕ ꯂꯥꯛꯄ ꯈꯨꯗꯤꯡꯒꯤ ꯍꯥꯠꯀꯦꯕ꯫" ꯀꯔꯦꯝꯅꯔꯛꯄ ꯃꯑꯣꯡ ꯃꯌꯥꯝꯁꯤꯗ ꯂꯥꯡꯂꯦꯟ ꯈꯥꯡꯕ ꯉꯝꯗ꯭ꯔꯦ꯫ ꯈꯥꯕ ꯇꯝꯅ ꯆꯪꯁꯤꯟꯗꯨꯅ ꯃꯈꯖꯥꯏꯗꯨꯗ ꯈꯨꯄꯥꯛꯅ ꯊꯥꯏ꯫ ꯂꯥꯡꯂꯦꯟꯅ ꯈꯨꯄꯥꯛꯅ ꯊꯥꯔꯛꯄ ꯑꯗꯨꯗ ꯈꯥꯕ ꯁꯥꯎꯅ ꯂꯥꯡꯂꯦꯟꯕꯨ ꯃꯉꯛꯁꯝ ꯃꯦꯠꯂꯤ꯫ ꯃꯌꯥꯝꯗꯨꯁꯨ ꯀꯅꯥꯃꯠꯇ ꯈꯥꯝꯗꯦ, ꯑꯗꯨꯕꯨ ꯖꯣꯟꯅꯗꯤ ꯈꯥꯝꯖꯔꯝꯃꯤ꯫ ꯃꯗꯨꯗ ꯇꯥꯕꯤꯒꯗꯕ ꯈꯥꯕ ꯅꯠꯇꯦ꯫ ꯂꯥꯡꯂꯦꯟꯗꯨ ꯃꯈꯣꯡ ꯐ꯭ꯔꯤꯡ ꯐ꯭ꯔꯤꯡ ꯀꯥꯎꯔꯝꯃꯒ ꯇꯨꯃꯤꯟꯅ ꯂꯩꯈ꯭ꯔꯦ꯫ ꯈꯥꯕꯅ, "ꯂꯣꯏꯔꯦꯍꯦ ꯃꯥꯁꯨ, ꯅꯨꯄꯤ ꯊꯨꯠ ꯂꯥꯎꯕꯤ ꯃꯥꯅꯒ ꯑꯩꯉꯣꯟꯗ ꯎꯁꯤꯠꯇꯕ ꯈꯨꯠꯀ ꯊꯥꯔꯗꯅ ꯉꯥꯏꯍꯥꯛ ꯂꯩꯔꯒ ꯍꯥꯠꯄꯤꯒꯦ ꯇꯧꯕꯅꯤ꯫ ꯌꯥꯝ ꯊꯨꯅ ꯁꯤꯅꯤꯡꯗꯅ ꯑꯩꯒꯤ ꯅꯥꯛꯇ ꯆꯪꯁꯤꯜꯂꯛꯏꯅꯦ꯫" ꯖꯣꯟ ꯎꯔꯤꯕꯁꯤꯡꯗꯨ ꯈꯔꯒ ꯀꯤꯒꯟꯕꯒ ꯖꯣꯟꯅ, "ꯑꯁ ꯚꯥꯏ, ꯀꯩꯅꯣ ꯇꯧꯔꯤꯁꯤꯕꯣ? ꯑꯩ ꯃꯪꯒ ꯆꯞ ꯃꯥꯟꯅꯔꯦ꯫" ꯈꯥꯕꯅ, "ꯍꯩ ꯍꯣꯃꯣ, ꯌꯥꯔꯦ, ꯇꯥꯅꯤꯡꯗꯦ꯫" ꯖꯣꯟꯅ, "ꯚꯥꯏ, ꯅꯣꯏ ꯇꯧꯔꯤꯁꯦ ꯐꯠꯇꯤ ꯐꯠꯇꯦꯀꯣ꯫ ꯃꯤ ꯂꯩꯖꯗꯕ ꯃꯕꯣꯛꯁꯨ ꯍꯥꯠꯄꯤꯕ, ꯑꯗꯨꯒ ꯑꯉꯥꯡꯁꯤꯁꯨ ꯅꯣꯏꯅ ꯇꯧꯔꯤꯁꯦ ꯑꯩ ꯌꯥꯅꯤꯡꯗꯦ ꯍꯥꯏꯁꯤꯅꯤ꯫" ꯕꯤꯀꯥꯁꯅ, "ꯅꯪ ꯌꯥꯅꯤꯡꯗꯦꯅ ꯍꯧꯖꯤꯛ ꯀꯩꯗꯧꯔꯒꯦ? ꯂꯣꯏ ꯆꯠꯈ꯭ꯔꯦ꯫ ꯑꯗꯨꯒ ꯅꯪ ꯌꯥꯎꯗ꯭ꯔꯦ ꯀꯥꯏꯅ ꯅꯆꯤꯟꯗꯨ ꯍꯦꯛ ꯀꯥꯡꯂꯛꯂꯕ, ꯅꯪꯁꯨ ꯃꯣꯏꯗꯧꯅ ꯑꯗꯨꯝ ꯃꯊꯛꯇ ꯊꯥꯈ꯭ꯔꯦ ꯈꯪꯉꯨ꯫" ꯖꯣꯟꯅ, "ꯚꯥꯏ, ꯅꯣꯏꯒ ꯄꯨꯜꯂꯨꯕ ꯑꯩꯁꯦ ꯀꯔꯤ ꯅꯨꯡꯒꯤꯅꯣꯗꯨ ꯌꯧꯔꯦ꯫ ꯁꯤꯗ ꯇꯨꯡꯗ ꯐꯠꯇꯕ ꯀꯌꯥ ꯂꯥꯛꯀꯅꯤ ꯍꯥꯏꯕꯁꯦ ꯅꯣꯏ ꯇꯝꯕ ꯉꯝꯕ ꯅꯠꯇꯦꯀꯣ꯫" ꯈꯥꯕꯅ, "ꯌꯥꯔꯦ, ꯃꯤꯀꯤꯊꯤ, ꯅꯪ ꯌꯥꯎꯗ꯭ꯔꯁꯨ ꯌꯨꯝꯁꯤꯗ ꯂꯥꯛꯄ ꯌꯥꯎꯔꯤꯗꯅ꯫ ꯑꯩꯈꯣꯏ ꯗꯁꯥ ꯇꯥꯒꯗꯕꯗ ꯅꯪꯁꯨ ꯌꯥꯎꯒꯗꯧꯔꯤꯕꯅꯤ꯫ ꯑꯗꯨꯅ ꯋꯥ ꯃꯈꯥ ꯇꯥꯔꯅꯨ꯫ ꯁꯦ, ꯇꯧꯒꯗꯕꯁꯤꯡꯁꯦ ꯁꯠ ꯁꯠ ꯂꯣꯏꯁꯤꯜꯂꯨ꯫" ꯖꯣꯟꯗꯨ ꯀꯔꯤ ꯎꯄꯥꯏ ꯂꯩ? ꯃꯃꯥꯟꯅꯕ ꯐꯠꯇꯕꯒ ꯄꯨꯜꯂꯨꯕꯅꯤꯅ ꯃꯥꯁꯨ ꯇꯧꯗ ꯌꯥꯗꯕꯩ ꯃꯇꯦꯡ ꯄꯥꯡꯁꯤꯜꯂꯤ꯫ ꯕꯤꯀꯥꯁꯅ, "ꯚꯥꯏ, ꯐꯨꯝꯂꯝꯕꯗꯤ ꯐꯨꯝꯂꯔꯣꯏꯁꯤ꯫ ꯃꯐꯝꯁꯤꯗ ꯑꯗꯨꯝ ꯊꯝꯂꯝꯂꯁꯤ ꯂꯦꯡꯗꯕꯤꯗ꯫ ꯑꯗꯨꯒ ꯂꯨꯠꯄꯥꯠ ꯇꯧꯕ ꯂꯥꯛꯄ ꯃꯤꯅ ꯍꯥꯠꯂꯤꯕ ꯃꯥꯏ ꯈꯟꯖꯔꯅꯤ꯫ ꯑꯗꯨꯒ ꯂꯥꯡꯂꯦꯟꯁꯤꯗꯤ ꯊꯧꯔꯤ ꯌꯥꯟꯁꯤꯜꯂꯝꯃꯁꯤ꯫ ꯅꯪꯅ ꯍꯥꯏꯕꯗꯣ ꯇꯧꯔꯁꯤ꯫" ꯈꯥꯕꯅ, "ꯍꯣꯏꯅꯦ, ꯌꯥꯏꯅꯦ, ꯀꯣꯛ ꯄꯥꯠꯄ ꯅꯪ꯫ ꯅꯀꯣꯛꯇꯨ ꯄꯥꯠꯂꯁꯨ ꯅꯨꯄꯤ ꯄꯥꯝꯕꯅꯤꯅ ꯄ꯭ꯂꯥꯟꯒꯗꯤ ꯌꯥꯠꯄ ꯌꯥꯝ ꯍꯩꯀꯣ꯫" ꯕꯤꯀꯥꯁꯅ, "ꯏꯁ, ꯑꯗꯨꯗꯤ ꯍꯦꯟꯃꯟꯗ꯭ꯔꯣ? ꯀꯣꯛ ꯄꯥꯠꯄꯁꯤꯗꯤ ꯑꯉꯥꯡ ꯑꯣꯏꯔꯤꯉꯩꯗꯩꯅꯤꯍꯦ꯫ ꯐꯖꯕꯗ ꯉꯥꯎꯗꯕ ꯄꯥꯝꯗꯕ ꯀꯅꯥꯕꯨ ꯂꯩꯒꯦꯅꯦ? ꯚꯥꯏꯁꯨ ꯑꯥꯗ ꯐꯖ ꯐꯖꯕ ꯆꯥꯔꯤꯗꯨꯗꯤ꯫" ꯃꯌꯥꯝꯗꯨ ꯋꯥꯊꯤ ꯉꯥꯡꯅꯗꯅ ꯅꯣꯛꯇꯅ ꯂꯩ꯫ ꯁꯣꯝꯗ ꯖꯣꯟꯗꯤ ꯈꯔꯗꯤ ꯅꯨꯡꯉꯥꯏꯖꯗꯦ꯫ ꯃꯣꯏꯅ ꯁꯥꯟꯅꯔꯤꯕꯁꯤꯡꯗꯨ ꯇꯥꯕꯗ ꯁꯥꯎꯅꯤꯡꯂꯝꯃꯤ꯫ ꯃꯥꯗꯤ ꯀꯔꯤꯁꯨ ꯌꯥꯎꯕ ꯅꯠꯇꯦ, ꯐꯠꯇꯕ ꯃꯈꯣꯏꯒ ꯂꯣꯏꯅꯔꯨꯕꯗꯒꯤ ꯂꯥꯛꯈꯤꯕꯅꯤ꯫ ꯍꯥꯠꯂꯤꯕꯗꯨꯁꯨ ꯃꯥ ꯌꯥꯎꯗꯦ꯫ ꯃꯥꯗꯤ ꯅꯨꯡꯉꯥꯏꯖꯗ꯭ꯔꯤꯕꯅꯤ꯫ ꯊꯤꯡꯕꯁꯨ ꯃꯥꯅ ꯉꯝꯂꯣꯏꯗꯕꯅꯤꯅ ꯎꯄꯥꯏ ꯂꯩꯇꯅ ꯑꯗꯨꯃꯛ ꯌꯦꯡꯗꯨꯅ ꯂꯩꯈꯤꯕꯅꯤ꯫ ꯑꯁꯨꯝꯅ ꯑꯁꯤꯕꯁꯤꯡꯗꯨ ꯃꯐꯝ ꯑꯃꯗ ꯄꯨꯂꯞ ꯊꯝꯂꯝꯂꯒ ꯁꯤꯔꯕ ꯂꯥꯡꯂꯦꯟꯕꯨꯅ ꯁꯨꯃꯥꯡ ꯃꯇꯣꯟꯗ ꯍꯧꯔꯤꯕ ꯍꯩꯅꯧ ꯄꯥꯝꯕꯤ ꯑꯗꯨꯗ ꯊꯧꯔꯤ ꯌꯥꯟꯗꯨꯅ ꯊꯝꯕꯤꯔꯝꯃꯤ꯫ ꯊꯧꯔꯤ ꯌꯥꯟꯕꯒꯤ ꯃꯉꯛꯁꯝꯗꯨ ꯕꯤꯀꯥꯁꯅ ꯌꯦꯡꯂꯨꯕꯗ ꯃꯤꯂꯟꯅ ꯂꯥꯡꯂꯦꯟꯗ ꯅꯨꯡꯁꯤꯅ ꯄꯤꯈꯤꯕ ꯂꯤꯛ ꯑꯗꯨ ꯍꯦꯛ ꯊꯦꯡꯅꯔꯨꯕꯗ ꯕꯤꯀꯥꯁ ꯃꯈꯨꯠ ꯃꯁꯥ ꯈꯔ ꯁꯥꯡꯕꯅꯤꯅ ꯃꯤꯔꯛ ꯅꯥꯔꯛ ꯌꯦꯡꯂꯒ ꯂꯧꯊꯣꯛꯅꯕ ꯍꯣꯠꯅꯩ꯫ ꯑꯗꯨꯕꯨ ꯐꯅ ꯀꯨꯏꯅ ꯌꯥꯗꯦ꯫ ꯊꯧꯔꯤ ꯀꯤꯕ ꯁꯥꯗꯨꯅ ꯂꯤꯛꯇꯨ ꯂꯧꯊꯣꯛꯅꯕ ꯍꯥꯏꯗꯨꯅ ꯃꯨꯛꯄꯗꯒꯤ ꯀꯣꯟꯅꯊꯪꯗ ꯌꯥꯔꯝꯃꯤ꯫ ꯇꯨꯃꯤꯟꯅ ꯂꯤꯛꯇꯨ ꯕꯤꯀꯥꯁꯅ ꯈꯣꯡꯒ꯭ꯔꯥꯎꯗ ꯍꯥꯞꯆꯤꯟꯈꯤ꯫ ꯂꯥꯡꯂꯦꯟꯕꯨ ꯊꯧꯔꯤ ꯌꯥꯜꯂꯒ ꯍꯦꯛ ꯊꯝꯈꯤꯕ ꯑꯗꯨꯗ ꯏꯍꯥꯡ ꯍꯥꯡꯂꯝꯕ ꯑꯇꯤꯌꯥꯗꯨ ꯅꯣꯡ ꯃꯪꯁꯤꯜꯂꯛꯈꯤ꯫ ꯂꯣꯏꯔꯕ ꯃꯇꯨꯡꯗ ꯏꯃꯨꯡꯗꯨꯗ ꯀꯣꯏꯊꯤ ꯊꯤꯗꯨꯅ ꯄꯩꯁꯥ ꯁꯅꯥ ꯂꯨꯄꯥ ꯈꯔ ꯂꯧꯊꯣꯛꯂꯦ꯫ ꯃꯈꯣꯏꯅ ꯂꯧꯊꯣꯛꯂꯤꯕꯗꯨ ꯂꯨꯠꯄꯥꯠꯀ ꯃꯔꯤ ꯂꯩꯅꯍꯜꯂꯒ ꯃꯈꯣꯏꯅ ꯍꯥꯠꯄꯅꯤ ꯈꯪꯍꯟꯗꯅꯕꯒꯤꯗꯃꯛꯇꯅꯤ꯫ ꯄꯨꯡꯁꯨ 3 ꯍꯦꯜꯂꯛꯂꯕꯅꯤ꯫ ꯃꯈꯣꯏꯅ ꯆꯠꯂꯒꯦꯅ ꯊꯣꯔꯛꯄꯗ ꯃꯪꯂꯝꯕ ꯅꯣꯡꯗꯨ ꯑꯈꯥꯛ ꯑꯔꯥꯎꯒ ꯂꯣꯏꯅꯅ ꯅꯣꯡ ꯍꯩꯊꯔꯛꯂꯝꯃꯤ꯫ ꯈꯥꯕꯅ, "ꯑꯁ, ꯑꯣꯟꯊꯣꯛꯅ ꯃꯇꯥꯡ ꯆꯥꯗꯦ!" ꯖꯣꯟꯗꯤ ꯉꯁꯥꯏ ꯃꯈꯩ ꯅꯣꯡ ꯃꯪꯂꯝꯗ꯭ꯔꯒ ꯍꯧꯖꯤꯛꯇ ꯅꯣꯡ ꯈꯪꯃꯪ ꯃꯪꯂꯛꯂꯒ ꯇꯥꯔꯛꯄ ꯑꯗꯨꯗ ꯃꯁꯥꯗꯨ ꯑꯀꯤꯕ ꯍꯥꯏꯕꯗꯨ ꯐꯥꯎꯔꯛꯂꯦ꯫ ꯅꯨꯄꯥ ꯑꯣꯏꯖꯔꯕꯁꯨ ꯀꯤꯒꯟꯕ ꯃꯤꯒ ꯑꯣꯏꯕꯅꯤꯅ ꯃꯤ ꯑꯁꯤꯕ ꯃꯌꯥꯝꯗꯨꯒ ꯎꯕꯗ ꯃꯁꯥꯗꯨ ꯅꯤꯛꯄ ꯍꯧꯔꯛꯂꯕꯅꯤ꯫ ꯖꯣꯟꯅ, "ꯚꯥꯏ, ꯅꯣꯡ ꯇꯥꯔꯁꯨ ꯑꯗꯨꯝ ꯆꯠꯈ꯭ꯔꯁꯦ꯫ ꯄꯨꯡꯁꯨ 3 ꯍꯦꯜꯂꯛꯂꯦ꯫ ꯅꯣꯡ ꯍꯥꯡꯕ ꯉꯥꯏꯔꯗꯤ ꯅꯣꯡꯉꯥꯜꯂꯅꯤ꯫ ꯌꯨꯝꯁꯤꯗ ꯑꯁꯤꯕꯒ ꯂꯩꯔꯦ꯫ ꯑꯩ ꯃꯐꯝꯁꯤꯗ ꯄꯟꯊꯅꯤꯡꯗ꯭ꯔꯦ꯫" ꯅꯤꯇꯤꯟꯅ, "ꯍꯣꯏ ꯚꯥꯏ, ꯖꯣꯟꯅ ꯍꯥꯏꯔꯤꯁꯤꯁꯨ ꯆꯨꯝꯃꯤ꯫ ꯅꯣꯡꯉꯥꯜꯂꯕꯗꯤ ꯑꯩꯈꯣꯏꯅ ꯊꯣꯔꯛꯄꯗ ꯃꯤ ꯎꯈ꯭ꯔꯗꯤ ꯅꯨꯡꯉꯥꯏꯇꯦ꯫ ꯌꯨꯝꯁꯤꯗ ꯑꯁꯤꯕ ꯃꯌꯥꯝꯁꯤꯒ ꯍꯟꯅꯕ ꯇꯧꯔꯁꯤ꯫ ꯆꯣꯠꯀꯦ ꯆꯣꯠꯆꯔꯁꯅꯨ꯫" ꯈꯥꯕꯅ, "ꯉꯥꯏꯈꯣꯗ, ꯅꯣꯡꯁꯤ ꯈꯔ ꯄꯥꯊꯈꯤꯁꯅꯨ꯫ ꯌꯥꯅꯤ, ꯀꯩꯗꯧꯔꯒꯦ? ꯁꯤꯈ꯭ꯔꯗꯤ ꯂꯣꯏꯔꯕꯅꯤ꯫ ꯀꯩꯒꯤ ꯀꯤꯗꯣꯏꯅꯣ? ꯚꯨꯠ ꯑꯣꯜꯂꯛꯇꯧꯁꯨ ꯅꯠꯇꯦ꯫" ꯖꯣꯟꯅ, "ꯚꯥꯏ, ꯅꯣꯡꯁꯤ ꯄꯥꯛ ꯍꯥꯡꯅꯤ ꯊꯥꯖꯗꯦ꯫ ꯊꯥꯁꯤꯔꯛꯄꯒ ꯑꯣꯏꯔꯦ, ꯄꯨꯡꯃꯝ ꯃꯝꯃꯦ꯫ ꯇꯨ, ꯑꯗꯨꯒꯅꯦ, ꯚꯨꯠꯇ ꯊꯥꯖꯗꯕ ꯇꯧꯒꯅꯨ꯫ ꯅꯪꯅ ꯂꯥꯏ ꯇꯤꯟ ꯊꯥꯖꯗ꯭ꯔꯕꯁꯨꯅꯦ, ꯑꯩꯗꯤ ꯌꯥꯝ ꯊꯥꯖꯩ꯫ ꯑꯩꯈꯣꯏ ꯏꯙꯧꯗꯨ ꯊꯥꯏꯅ ꯚꯨꯠ ꯁꯥꯟꯅꯔꯝꯃꯤꯕꯅꯤ꯫ ꯚꯨꯠꯅ ꯅꯝꯂꯒ ꯍꯥꯠꯈꯤꯕꯅꯤꯅꯦ꯫ ꯐꯅ ꯀꯨꯏꯅ ꯑꯩ ꯒ꯭ꯌꯥꯟ ꯇꯥꯔꯛꯄ ꯐꯥꯎꯕ ꯚꯨꯠꯅ ꯑꯩꯈꯣꯏ ꯏꯃꯨꯡꯁꯦ ꯂꯩꯕ ꯉꯝꯂꯝꯗ꯭ꯔꯤꯕꯅꯦ꯫ ꯃꯥꯏꯕ ꯑꯇꯣꯞꯄ ꯀꯧꯔꯒ ꯈꯨꯔꯨꯝꯈꯤꯕꯗꯒꯤ ꯐꯈ꯭ꯔꯤꯅꯦ꯫ ꯂꯥꯏꯁꯦ ꯂꯩꯕꯅꯤꯀꯣ, ꯊꯥꯖꯗꯕ ꯇꯧꯒꯅꯨ꯫ ꯑꯗꯨꯅ ꯚꯥꯏ, ꯑꯩꯗꯤ ꯌꯥꯝ ꯊꯥꯖꯩ, ꯅꯣꯏꯅ ꯊꯥꯖꯗ꯭ꯔꯁꯨ꯫" ꯈꯥꯕꯗꯨꯁꯨ ꯑꯃꯅꯁꯨ ꯑꯃꯅꯁꯨ ꯅꯣꯡ ꯉꯥꯜꯂꯅꯤ, ꯆꯤꯡꯅꯈ꯭ꯔꯅꯤ, ꯃꯤꯅ ꯎꯔꯗꯤ ꯍꯥꯏꯗꯨꯅ ꯒꯤꯔꯤ ꯒꯤꯔꯤ ꯇꯛꯄꯗꯒꯤ ꯅꯣꯡ ꯃꯔꯛꯇꯨꯗ ꯃꯈꯣꯏ ꯆꯦꯜꯂꯛꯏ꯫ ꯊꯣꯡꯗꯨꯁꯨ ꯍꯥꯡꯗꯨꯅ ꯑꯗꯨꯃꯛ ꯊꯅꯝꯂꯦ꯫ ꯃꯈꯣꯏꯅ ꯆꯦꯟꯈꯤꯕ ꯃꯥꯏꯀꯩꯔꯣꯝꯗ ꯉꯁꯥꯏ ꯃꯈꯩ ꯍꯩꯅꯧ ꯄꯥꯝꯕꯤ ꯑꯗꯣꯝꯗ ꯑꯣꯟꯁꯤꯟꯗꯨꯅ ꯂꯩꯔꯝꯕ ꯂꯥꯡꯂꯦꯟꯒꯤ ꯑꯁꯤꯕ ꯃꯃꯥꯏꯗꯨ ꯃꯃꯤꯠꯇꯨ ꯂꯥꯎꯊꯣꯔꯛꯇꯨꯅ ꯃꯈꯣꯏꯅ ꯆꯦꯟꯈꯤꯕ ꯊꯣꯛꯈꯤꯕ ꯃꯥꯏꯀꯩꯔꯣꯝꯗ ꯇꯞꯅ ꯂꯩꯊꯣꯔꯛꯏ꯫ ꯖꯣꯟꯗꯤ ꯈꯔꯒ ꯀꯤꯒꯟꯕꯒ ꯂꯥꯡꯂꯦꯟꯒꯤ ꯃꯃꯥꯏ ꯑꯣꯟꯊꯣꯔꯛꯄꯗꯨꯗ ꯇꯥꯟ ꯍꯦꯛ ꯆꯥꯅꯅ ꯌꯦꯡꯂꯨꯕꯒ ꯃꯄꯥ ꯆꯥꯅꯊꯣꯛꯈ꯭ꯔꯦ꯫ "ꯏꯃꯥ, ꯌꯦꯡꯂꯛꯑꯦ!" ꯖꯣꯟꯗꯨ ꯈꯪꯄ꯭ꯔꯦꯛ ꯈꯪꯅ ꯂꯥꯎꯔꯝꯂꯒ ꯃꯌꯥꯝꯗꯨꯗ ꯍꯟꯅ ꯌꯦꯡꯂꯝꯗꯅ ꯆꯦꯟꯈ꯭ꯔꯦ꯫ ꯃꯌꯥꯝꯗꯨꯁꯨ ꯑꯐꯤꯡ ꯑꯐꯥꯏ ꯑꯣꯏꯅ ꯀꯩꯗꯧꯔꯕꯅꯣ, ꯃꯤ ꯑꯇꯣꯞꯄꯅ ꯌꯦꯡꯂꯛꯂꯕꯣꯏ ꯈꯜꯂꯗꯨꯅ ꯃꯈꯣꯏꯁꯨ ꯆꯦꯜꯂꯛꯏ꯫ ꯃꯁꯥ ꯃꯁꯥꯒꯤ ꯃꯌꯨꯝ ꯌꯧꯅꯔꯗꯨꯅ ꯀꯅꯥꯗꯁꯨ ꯆꯪꯂꯒ ꯍꯥꯏꯅꯗꯕꯤ ꯃꯁꯥꯅ ꯂꯥꯜꯂꯨꯔꯕꯅꯤꯅ ꯀꯤꯕꯒꯤ ꯆꯪꯅꯈ꯭ꯔꯦ꯫ ꯑꯊꯧꯕꯒ ꯈꯥꯕꯒꯗꯤ ꯂꯩꯃꯤꯟꯅꯕꯅꯤꯅ ꯃꯕꯥꯅꯤ ꯑꯊꯧꯕꯒꯤ ꯃꯌꯨꯝꯗ ꯆꯪꯂꯛꯇꯨꯅ ꯍꯣꯏ ꯃꯥꯏ ꯍꯥꯏꯗꯅ ꯇꯨꯃꯤꯟꯅ ꯆꯪꯂꯛꯏ꯫ ꯌꯨꯝꯗꯨ ꯊꯣꯡ ꯂꯣꯜꯂꯝꯃꯤ꯫ ꯃꯃꯥ ꯍꯧꯗꯣꯛꯇꯨꯅ ꯆꯪꯂꯛꯄꯗ ꯃꯃꯥꯅ ꯍꯪꯂꯛꯂꯁꯨ ꯀꯔꯤꯁꯨ ꯈꯨꯝꯗꯅ ꯐꯃꯨꯡ ꯆꯪꯗꯨꯅ ꯇꯨꯝꯅꯈ꯭ꯔꯦ꯫ ꯃꯈꯣꯏꯁꯨ ꯇꯧꯔꯨꯕ ꯊꯕꯛꯇꯨ ꯑꯐꯕꯗꯤ ꯅꯠꯇꯕꯅꯤꯅ ꯇꯨꯡꯗ ꯀꯔꯤ ꯑꯣꯏꯔꯛꯀꯅꯤ ꯈꯪꯅꯔꯛꯀꯗ꯭ꯔꯥ ꯀꯤꯗꯨꯅ ꯇꯨꯝꯕ ꯑꯃꯠꯇ ꯌꯥꯅꯔꯝꯗꯦ꯫